ꯑꯍꯥꯟꯕꯃꯛꯇꯗ ꯂꯩꯔꯣꯜ ꯂꯩꯃꯩ ꯍꯥꯏꯔꯤꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯁꯣꯆꯤꯟ ꯁꯥꯄꯝꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯃꯥꯏꯕ ꯑꯃꯒꯤ ꯃꯀꯣꯛ ꯍꯥꯏꯔꯤꯕ ꯋꯥꯔꯤ ꯑꯁꯤꯒꯤ ꯏꯄꯤꯁꯣꯗ 24 ꯁꯨꯕ ꯄꯨꯗꯨꯅ ꯂꯥꯛꯆꯔꯤ꯫ ꯋꯥꯔꯤ ꯑꯁꯤ ꯇꯥꯕꯤꯔꯤꯉꯩ ꯃꯥꯡꯑꯣꯏꯅꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯦꯌꯔ, ꯁꯕꯁꯀ꯭ꯔꯥꯏꯕ ꯇꯧꯕꯤꯔꯝꯃꯨ꯫ ꯃꯌꯥꯝ ꯋꯥꯔꯤ ꯑꯁꯤ ꯍꯧꯖꯤꯛ ꯄꯨꯟꯅ ꯑꯃꯨꯛ ꯇꯥꯃꯤꯟꯅꯔꯁꯤ꯫ ꯃꯇꯧ ꯑꯁꯨꯝꯅ ꯏꯕꯦꯂꯩ ꯑꯁꯨꯝ ꯀꯤꯅ ꯃꯃꯤꯠ ꯎꯏꯁꯤꯟꯗꯨꯅ ꯂꯩꯔꯤꯉꯩ ꯏꯃꯨꯡꯂꯣꯝꯗꯒꯤ ꯃꯥꯒꯤ ꯃꯄꯨꯔꯣꯏꯕ ꯊꯣꯏꯕꯅ ꯀꯟꯅ ꯂꯥꯎꯔꯛꯄꯒꯤ ꯈꯣꯟꯖꯦꯜ ꯑꯃ ꯇꯥꯔꯛꯏ꯫ ꯏꯕꯦꯂꯩ ꯎꯏꯁꯤꯜꯂꯝꯕ ꯃꯃꯤꯠꯇꯨ ꯇꯞꯅ ꯄꯥꯡꯊꯣꯔꯛꯏ ꯑꯗꯨꯒ ꯌꯥꯝ ꯄꯥꯈꯠꯅ ꯏꯃꯨꯡꯂꯣꯝꯗ ꯑꯣꯟꯁꯤꯟꯗꯨꯅ ꯃꯄꯨꯔꯣꯏꯕ ꯊꯣꯏꯕꯕꯨ ꯀꯧꯔꯛꯂꯤ꯫ ꯃꯈꯣꯏ ꯄꯥꯕꯨꯡꯕꯨ ꯀꯩꯗꯧꯕꯤꯔꯒꯦ ꯍꯥꯏꯗꯨꯅ ꯀꯧꯔꯛꯂꯤ꯫ ꯑꯃꯥꯏꯕꯗꯣꯖꯣꯔ ꯏꯕꯦꯂꯩꯅ ꯊꯣꯏꯕꯕꯨ ꯀꯧꯔꯛꯄꯗꯨ ꯇꯥꯕꯗ ꯏꯃꯨꯡꯂꯣꯝꯗꯒꯤ ꯂꯥꯎꯔꯛꯂꯤ꯫ ꯍꯥꯏ ꯏꯕꯦꯝꯃ, ꯅꯪ ꯑꯗꯨꯗꯒꯤ ꯃꯁꯤ ꯂꯦꯡꯒꯅꯨꯀꯣ, ꯅꯪꯅ ꯍꯦꯛ ꯃꯁꯤ ꯂꯦꯡꯉꯨꯕ ꯊꯣꯛꯂꯕꯗꯤ ꯄꯨꯝꯅꯃꯛ ꯑꯔꯦꯝꯕ ꯇꯥꯒꯗꯧꯔꯤꯕꯅꯤ ꯍꯥꯏꯗꯨꯅ ꯂꯥꯎꯔꯛꯂꯤ꯫ ꯄꯨꯡꯁꯨ ꯅꯨꯃꯤꯗꯥꯡꯒꯤ 8:30ꯃꯨꯛ ꯇꯥꯔꯕꯅꯤ꯫ ꯑꯃꯥꯏꯕ ꯑꯃꯗꯤ ꯊꯣꯏꯕ ꯃꯁꯥ ꯑꯗꯨꯁꯨ ꯋꯥꯕꯅ ꯂꯣꯏꯔꯕꯅꯤ꯫ ꯃꯈꯣꯏ ꯑꯅꯤꯁꯨ ꯁꯥꯕꯤ ꯑꯗꯨꯅ ꯆꯠꯂꯤꯕ ꯃꯈꯩ ꯑꯗꯨꯃꯛ ꯂꯦꯞꯇꯅ ꯏꯟꯅꯔꯤ꯫ ꯁꯥꯕꯤ ꯑꯗꯨ ꯉꯁꯥꯏ ꯃꯈꯩ ꯏꯃꯨꯡ ꯑꯗꯨꯗ ꯀꯣꯏꯂꯩ ꯂꯩꯗꯨꯅ ꯆꯠꯇꯨꯅ ꯂꯩꯔꯤꯕꯅꯤ꯫ ꯑꯗꯨꯕꯨ ꯈꯪꯍꯧꯗꯅ ꯍꯧꯖꯤꯛꯇꯤ ꯆꯥꯛꯁꯪ ꯇꯥꯅ ꯖꯤꯔꯤ ꯖꯤꯔꯤ ꯆꯦꯟꯈꯤꯗꯨꯅ ꯃꯅꯤꯡ ꯊꯣꯡꯂꯣꯝꯗ ꯊꯣꯛꯈꯤꯔꯝꯃꯤ꯫ ꯑꯃꯥꯏꯕ ꯑꯃꯗꯤ ꯊꯣꯏꯕ ꯃꯈꯣꯏ ꯑꯅꯤꯁꯨ ꯌꯥꯝ ꯉꯛꯅ ꯇꯥꯟꯅꯗꯨꯅ ꯏꯟꯅꯔꯤ꯫ ꯁꯥꯕꯤ ꯑꯗꯨꯁꯨ ꯑꯁꯨꯝ ꯆꯠꯂꯝꯕꯗꯒꯤ ꯂꯥꯏꯅꯤꯡꯊꯧ ꯀꯥ ꯑꯣꯏꯔꯤꯕ ꯙꯥꯔꯤ ꯑꯗꯨꯃꯛꯀꯤ ꯃꯄꯥꯟꯗ ꯆꯞ ꯂꯦꯞꯇꯨꯅ ꯂꯩꯈꯤꯔꯝꯃꯤ꯫ ꯁꯦꯝꯕ꯭ꯔꯥꯡ ꯑꯗꯨꯁꯨ ꯌꯨꯝꯊꯛ ꯑꯗꯨꯗ ꯉꯁꯥꯏ ꯃꯈꯩ ꯀꯟꯅ ꯀꯟꯅ ꯈꯣꯡꯂꯝꯕꯗꯣ ꯆꯞ ꯂꯦꯞꯈꯤꯔꯝꯃꯤ꯫ ꯑꯃꯥꯏꯕ ꯑꯗꯨꯅ ꯏꯕꯨꯡꯉꯣ, ꯍꯧꯖꯤꯛꯇꯤ ꯐꯠꯇ꯭ꯔꯕ ꯄꯣꯠ ꯑꯗꯨ ꯃꯁꯤꯒꯤ ꯂꯥꯏꯅꯤꯡꯊꯧꯒꯤ ꯙꯥꯔꯤ ꯃꯊꯛ ꯑꯁꯤꯗ ꯐꯨꯝꯗꯨꯅ ꯂꯩꯔꯕꯅꯤ ꯍꯥꯏꯔꯛꯂꯤ꯫ ꯊꯣꯏꯕ ꯑꯃꯥꯏꯕ ꯑꯗꯨꯒꯤ ꯋꯥꯗꯨꯗ ꯑꯁꯨꯝꯅ ꯍꯥꯏꯔꯛꯂꯤ꯫ ꯈꯨꯔꯥ ꯑꯃꯥꯏꯕ, ꯑꯗꯨꯗꯤ ꯄꯣꯠ ꯑꯁꯤ ꯂꯧꯊꯣꯛꯂꯒ ꯇꯧꯔꯛꯂꯤꯕ ꯑꯃꯥꯏꯕ ꯑꯃꯗꯤ ꯏꯃꯨꯡꯁꯤꯗ ꯌꯦꯡꯁꯤꯜꯂꯤꯕ ꯃꯤꯁꯤꯗ ꯍꯟꯈꯤꯕ ꯌꯥꯔꯣꯏꯗ꯭ꯔꯥ ꯍꯥꯏꯗꯨꯅ ꯍꯥꯏꯔꯛꯂꯤ꯫ ꯑꯃꯥꯏꯕ ꯑꯗꯨꯅ ꯌꯥꯒꯅꯤ, ꯑꯗꯨꯕꯨ ꯉꯁꯤꯒꯤ ꯊꯕꯛꯁꯦ ꯃꯈꯣꯏꯗ ꯈꯨꯠ ꯊꯥꯔꯔꯣꯏꯁꯤ, ꯍꯌꯦꯡꯗꯒꯤ ꯍꯦꯛꯇ ꯍꯧꯔꯁꯤ꯫ ꯑꯗꯨꯅꯅꯦ ꯍꯧꯖꯤꯛꯇꯤ ꯇꯧꯔꯝꯂꯤꯕ ꯐꯠꯇ꯭ꯔꯕ ꯄꯣꯠꯁꯦ ꯂꯧꯊꯣꯛꯂꯒ ꯃꯐꯝ ꯖꯒꯥ ꯑꯃꯗ ꯊꯝꯂꯁꯤꯀꯣ ꯍꯥꯏꯗꯨꯅ ꯍꯥꯏꯔꯛꯂꯤ꯫ ꯊꯣꯏꯕ ꯑꯗꯨꯁꯨ ꯍꯣꯏ ꯈꯨꯔꯥ ꯑꯃꯥꯏꯕ, ꯑꯗꯨꯝꯅ ꯍꯦꯛꯇ ꯇꯧꯔꯁꯤ꯫ ꯑꯗꯣ ꯏꯕꯨꯡꯉꯣ ꯊꯣꯏꯕ, ꯊꯕꯛꯁꯦ ꯍꯧꯅꯕ ꯇꯧꯔꯁꯤ ꯑꯁꯤ ꯍꯥꯏꯗꯨꯅ ꯑꯃꯥꯏꯕ ꯑꯗꯨꯅ ꯃꯈꯨꯠꯇ ꯄꯥꯏꯔꯤꯕ ꯇꯥꯏꯔꯦꯝ ꯃꯁꯥ ꯑꯗꯨꯅ ꯏꯁꯤꯡ ꯑꯗꯨꯗ ꯂꯨꯞꯇꯨꯅ ꯂꯩꯋꯥ ꯑꯃ ꯁꯣꯜꯂꯕ ꯃꯇꯨꯡ ꯂꯩꯔꯤꯕ ꯄꯣꯠ ꯑꯗꯨꯗ ꯈꯤꯛꯆꯤꯜꯂꯤ꯫ ꯑꯗꯨꯝꯅ ꯍꯦꯛ ꯇꯧꯕꯒ ꯂꯩꯅꯨꯡꯗ ꯂꯩꯔꯝꯕ ꯁꯥꯕꯤ ꯑꯗꯨ ꯃꯄꯥꯟꯂꯣꯝꯗ ꯐꯟ ꯍꯦꯛꯇ ꯆꯣꯡꯊꯣꯔꯛꯏ꯫ ꯑꯗꯨꯒ ꯁꯥꯕꯤ ꯑꯗꯨ ꯃꯆꯤ ꯑꯃꯗ ꯇꯨꯃꯤꯟꯅ ꯀꯨꯟꯗꯨꯅ ꯂꯩꯔꯤ꯫ ꯑꯃꯥꯏꯕ ꯑꯗꯨꯅ ꯏꯕꯨꯡꯉꯣ, ꯃꯁꯤꯒꯤ ꯖꯒꯥꯁꯦ ꯂꯩꯕꯥꯛ ꯇꯧꯊꯣꯛꯎ ꯍꯥꯏꯔꯛꯂꯤ꯫ ꯊꯣꯏꯕ ꯑꯗꯨꯁꯨ ꯂꯩꯕꯥꯛ ꯑꯗꯨ ꯀꯟꯅ ꯇꯧꯔꯤ꯫ ꯍꯧꯖꯤꯛꯇꯤ ꯑꯁꯨꯝ ꯇꯧꯔꯛꯄꯗꯨꯅ ꯆꯐꯨ ꯃꯆꯥ ꯑꯃ ꯀꯣꯗꯣꯛ ꯂꯥꯎꯅ ꯃꯈꯣꯜ ꯍꯧꯅ ꯊꯦꯡꯅꯩ꯫ ꯑꯃꯥꯏꯕ ꯑꯗꯨꯅ ꯏꯕꯨꯡꯉꯣ ꯊꯣꯏꯕ, ꯌꯥꯔꯦ ꯌꯥꯔꯦ, ꯅꯪ ꯈꯔ ꯍꯟꯇꯣꯛꯎ, ꯑꯩꯅ ꯑꯣꯏꯅ ꯇꯧꯔꯒꯦꯀꯣ ꯑꯁꯤ ꯍꯥꯏꯗꯨꯅ ꯑꯃꯥꯏꯕ ꯑꯗꯨ ꯃꯅꯨꯡꯗ ꯂꯩꯔꯤꯕ ꯆꯐꯨ ꯑꯗꯨ ꯂꯧꯊꯣꯔꯛꯏ꯫ ꯑꯗꯨꯒ ꯑꯁꯨꯝꯅ ꯊꯣꯏꯕꯗ ꯌꯦꯡꯂꯒ ꯍꯥꯏꯔꯛꯂꯤ꯫ ꯏꯕꯨꯡꯉꯣ ꯊꯣꯏꯕ, ꯍꯧꯖꯤꯛꯇꯤ ꯄꯣꯠꯁꯨ ꯐꯪꯂꯕꯅꯤꯅ ꯆꯨꯃꯥꯡꯂꯣꯝꯗ ꯆꯠꯂꯁꯤ ꯑꯁꯤ ꯍꯥꯏꯗꯨꯅ ꯊꯣꯏꯕ ꯑꯃꯗꯤ ꯑꯃꯥꯏꯕꯗꯣꯖꯣꯔ ꯃꯈꯣꯏ ꯑꯅꯤꯃꯛ ꯏꯕꯦꯂꯩꯒꯤ ꯃꯅꯥꯛꯇ ꯂꯥꯛꯏ꯫ ꯇꯥꯟꯖꯥ ꯑꯗꯨꯃꯛꯇꯗ ꯌꯨꯝꯊꯛꯇ ꯂꯩꯔꯤꯕ ꯎꯆꯦꯛ ꯁꯦꯝꯕ꯭ꯔꯥꯡ ꯑꯗꯨꯁꯨ ꯃꯈꯥꯗ ꯄꯥꯏꯊꯔꯛꯂꯤ꯫ ꯑꯃꯥꯏꯕ ꯑꯃꯒꯤ ꯃꯀꯣꯛ ꯍꯥꯏꯔꯤꯕ ꯋꯥꯔꯤ ꯑꯁꯤꯒꯤ ꯏꯄꯤꯁꯣꯗ 24 ꯁꯨꯕ ꯃꯇꯥꯡ ꯁ꯭ꯋꯥꯏꯁꯤꯗ ꯂꯣꯏꯁꯤꯟꯖꯔꯦ꯫ ꯍꯌꯦꯡꯒꯤ ꯏꯄꯤꯁꯣꯗ 25 ꯁꯨꯕ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯁꯣꯆꯤꯟ ꯁꯥꯄꯝꯅ ꯏꯀꯣꯛꯅꯣꯅ ꯈꯨꯔꯨꯝꯖꯔꯤ꯫